ꯃꯤꯔꯣꯕꯤꯒꯤ ꯋꯥ ꯈꯔ ꯇꯥꯛꯂꯛꯀꯦ ꯑꯩ ꯁꯨꯁꯥ ꯃꯤꯔꯣꯕꯤꯁꯦ ꯁꯤꯡꯒꯅꯦ ꯍꯩꯕꯤ ꯃꯅꯥꯒ ꯌꯣꯝꯗꯅ ꯅꯣꯡꯃꯒꯤ ꯈꯔ ꯆꯥꯔꯗꯤ ꯑꯉꯥꯡꯗꯨꯁꯨ ꯌꯥꯝꯅꯁꯨ ꯁꯤꯡꯉꯤ ꯍꯥꯏꯌꯦ ꯑꯅꯥ ꯑꯌꯦꯛꯁꯨ ꯆꯪꯗꯦ ꯍꯥꯏꯌꯦ ꯑꯗꯣ ꯖꯣꯟꯗꯤꯁꯀꯁꯨ ꯌꯥꯎꯗꯦ ꯍꯥꯏꯅ ꯃꯤ ꯆꯥꯅꯔꯤꯅꯤꯁꯦ ꯁꯦ ꯍꯩꯕꯤ ꯃꯅꯥꯁꯨ ꯎꯠꯂꯛꯀꯦ ꯏꯕꯣꯛ ꯆꯥꯅꯕꯒꯤ ꯄꯣꯠꯇꯣ ꯁꯤꯅ ꯍꯩꯕꯤ ꯃꯅꯥꯅꯤ ꯁꯤꯅ ꯍꯩꯕꯤ ꯃꯅꯥ ꯁꯤꯅ ꯁꯤꯡꯁꯦ ꯑꯅꯤꯁꯦ ꯌꯣꯝꯃꯒ ꯆꯥꯗꯣꯔꯤꯕ ꯁꯨꯃꯥꯏꯅ ꯌꯣꯝꯁꯤꯜꯂꯒꯅꯦ ꯃꯆꯦꯠ ꯑꯃꯃꯝ ꯌꯣꯝꯁꯤꯜꯂꯒ ꯁꯨꯃꯥꯏꯅ ꯆꯥꯗꯣꯏꯕ ꯍꯥꯏꯅ 이건 짜게 있으면 짜져니 너무만에 니티기 나타서 놈이 말했다 너무 말했다 너무 까나라서 짜버자요 시죠 요마가 가라가라서 마이나 마돈지 마체라 말라가다 신 마체라 마가 좀 살다가 짜리 이건 짜이만 짜오는지 안강수 잠는 마사모주 깔리 아나에 짱게 이건 장한데 안강도 나의 거자우데 마말 마문다 라이딩이다 ꯑꯁꯤꯁꯦ ꯍꯤꯗꯥꯛꯅꯤ ꯑꯐꯕ ꯍꯤꯗꯥꯛꯅꯤ ꯁꯤꯅꯁꯦ ꯍꯩꯕꯤ ꯃꯅꯥꯗꯣ ꯁꯤꯅꯤꯁꯦ ꯍꯩꯕꯤ ꯃꯅꯥꯗꯣ ꯁꯤꯡꯗꯨꯁꯦ ꯁꯤꯡꯒ ꯍꯩꯕꯤ ꯃꯅꯥꯒꯅꯤꯁꯦ ꯏꯕꯣꯛꯅ ꯎꯠꯂꯤꯁꯦ ꯑꯗꯣ ꯍꯌꯦꯡ ꯅꯣꯏ ꯆꯥꯎ ꯐꯕꯅꯤ ꯍꯩꯕꯤ ꯍꯥꯏꯁꯦ ꯉꯁꯪ ꯉꯥꯡꯅ ꯍꯩꯕꯤ ꯈꯪꯗ꯭ꯔꯣ ꯇꯤꯡꯈꯪ ꯄꯥꯟꯕꯅꯤ ꯄꯥꯝꯕꯤꯗꯣ ꯑꯗꯣ ꯃꯥꯒꯤ ꯀꯩꯅꯣꯗꯣ ꯑꯆꯧ ꯑꯆꯧꯕ ꯄꯥꯟꯕꯅꯤ ꯃꯔꯨꯁꯨ ꯌꯥꯎꯕꯅꯤ ꯃꯅꯨꯡꯗ ꯑꯗꯨ ꯐꯧꯔꯒ ꯀꯪꯉꯒ ꯆꯥꯅꯕꯅꯤ ꯍꯩꯕꯤ ꯍꯥꯏꯁꯦ ꯍꯩꯕꯤ ꯄꯥꯝꯕꯤ ꯍꯥꯏꯁꯦ ꯍꯩꯕꯤ ꯃꯅꯥꯗꯨꯒ ꯑꯗꯒꯤ ꯀꯩꯅꯣꯁꯤꯒ ꯁꯤꯡꯁꯤꯒ ꯌꯣꯝꯃꯒ ꯅꯣꯡꯃꯒꯤ ꯃꯆꯦꯠ ꯑꯃꯃꯝ ꯋꯥꯕ ꯋꯥꯗꯕ ꯏꯅꯥꯛ ꯈꯨꯟꯕ ꯃꯤꯁꯨ ꯕꯥꯕꯨ ꯇꯨꯕꯨꯁꯨ ꯂꯣꯏ ꯆꯥꯏꯁꯦ ꯍꯩꯕꯤ ꯃꯅꯥꯁꯤꯗꯤ ꯖꯒꯥ ꯖꯒꯥꯗꯁꯨ ꯐꯪꯉꯤ ꯃꯩꯇꯩ ꯈꯪꯗꯕ ꯂꯩꯕ꯭ꯔꯣ ꯍꯩꯕꯤ ꯃꯅꯥꯕꯨ ꯃꯩꯇꯩ ꯂꯣꯏꯅ ꯈꯪꯉꯤꯁꯦ ꯂꯣꯏꯅ ꯆꯥꯕ ꯖꯥꯏꯁꯦ ꯀꯩꯗꯧꯔꯒꯦ ꯑꯉꯥꯡꯗꯣ ꯇꯤꯡꯒꯪ ꯀꯥꯡꯒꯪꯒ ꯇꯧꯗꯦ ꯑꯅꯥ ꯑꯌꯦꯛ ꯆꯦꯟꯗꯦ ꯍꯥꯏꯗꯅ ꯆꯥꯎ ꯍꯥꯏꯅ ꯁꯤꯡꯁꯤ ꯍꯥꯏꯕꯁꯦ ꯑꯩꯁꯤ ꯐꯤꯛꯁꯇ ꯄꯨꯊꯣꯔꯛꯏꯁꯦ ꯁꯤꯡꯁꯤꯁꯨ ꯍꯩꯕꯤ ꯃꯅꯥꯁꯤꯁꯨ ꯄꯨꯊꯣꯔꯛꯏ ꯏꯅꯧꯄꯤ ꯑꯇꯣꯝꯕꯤꯗꯣ ꯃꯁꯥ ꯋꯥꯏ ꯁꯪꯗꯦꯗꯣ ꯄꯤꯖꯔꯤꯁꯦ ꯅꯣꯡꯃꯒꯤ ꯃꯆꯦꯠ ꯑꯃꯃꯝ ꯄꯤꯖꯔꯤꯅꯤꯁꯦ ꯑꯉꯥꯡ ꯇꯤꯡꯒꯪ ꯀꯥꯡꯒꯪ ꯌꯥꯎꯗꯅꯕ ꯍꯥꯏꯅ ꯏꯕꯨꯙꯧꯅ ꯍꯥꯏꯔꯝꯃꯤꯁꯦ ꯑꯩꯈꯣꯏ ꯂꯣꯏꯅ ꯆꯥꯔꯛꯏꯁꯦ ꯑꯩꯈꯣꯏ ꯏꯆꯥꯁꯤꯡ ꯑꯃꯠꯇ ꯇꯤꯡꯒꯪ ꯀꯥꯡꯒꯪ ꯉꯁꯤꯐꯥꯎꯗ ꯁꯨꯏ ꯑꯃ ꯁꯦꯂꯥꯏꯟ ꯑꯃ ꯀꯥꯞꯇꯦ ꯑꯩꯈꯣꯏ ꯑꯉꯥꯡꯁꯤꯡꯁꯦ ꯐꯨꯔꯤ ꯑꯃ ꯊꯨꯡꯕ ꯑꯄꯥꯊꯣꯛꯄ ꯑꯃ ꯀꯩꯗꯧꯕ ꯑꯩꯈꯣꯏ ꯑꯉꯥꯡꯁꯤꯡ ꯑꯃꯠꯇ ꯇꯧꯔꯤꯁꯦ ꯑꯩꯈꯣꯏ ꯏꯕꯨꯙꯧꯅ ꯁꯤꯖꯤꯟꯅꯔꯝꯕ ꯄꯣꯠꯇꯨ ꯉꯥꯛꯇꯅꯦ ꯑꯩꯅ ꯇꯧꯔꯤꯁꯦ ꯑꯩꯈꯣꯏ ꯏꯆꯥꯁꯤꯡꯁꯨ ꯄꯤꯖꯔꯤꯃꯤ ꯑꯗꯩ ꯏꯃꯧꯁꯨ ꯄꯤꯖꯔꯤꯃꯤ ꯍꯧꯖꯤꯛ ꯑꯩꯅ ꯍꯩꯕꯤ ꯃꯅꯥꯁꯤꯒ ꯁꯤꯡꯁꯤꯒ ꯍꯥꯏꯁꯦ ꯁꯤꯌꯥꯔ ꯇꯧꯕꯤꯔꯛꯎ ꯁꯕꯁꯀ꯭ꯔꯥꯏꯕ ꯇꯧꯕꯤꯔꯛꯎ ꯏꯕꯣꯛꯅ ꯍꯥꯏꯔꯝꯃꯤꯁꯦ ꯅꯣꯏ ꯃꯨꯟꯅ ꯌꯦꯡꯉꯨꯁꯦ ꯃꯉꯩ ꯇꯥꯛꯂꯛꯈꯤꯅꯤ ꯇꯝꯅ ꯍꯧꯖꯤꯛ ꯑꯩ ꯍꯧꯖꯤꯛ ꯅꯄꯨꯗꯣ ꯂꯩꯈꯤꯗꯕꯩ ꯀꯨꯏꯗ꯭ꯔꯦꯅ ꯑꯩꯅ ꯇꯨꯃꯤꯟꯅ ꯂꯩꯔꯤꯃꯤ ꯇꯥꯛꯂꯛꯈꯤꯗꯣꯏꯅꯤ ꯑꯇꯩꯁꯦ ꯃꯌꯥꯝ ꯑꯃ ꯂꯩꯔꯤ ꯇꯥꯛꯂꯛꯀꯦ ꯐꯃꯨꯡꯗ ꯏꯪꯗꯅꯁꯦ ꯑꯩ ꯕ꯭ꯂꯦꯡꯀꯦꯠ ꯃꯆꯥ ꯑꯃ ꯏꯟꯁꯤꯜꯂꯒ ꯐꯝꯅ ꯂꯩꯔꯤꯅꯤꯁꯦ ꯏꯪꯈ꯭ꯔꯖꯥꯠꯅꯤ ꯀꯁꯥ ꯁꯣꯟꯗ ꯌꯥꯝ ꯏꯪꯉꯤ ꯁꯨ ꯏꯆꯥ ꯃꯌꯥꯝ ꯄꯨꯝꯅꯃꯛꯇꯁꯨ ꯈꯪꯅꯕ ꯍꯥꯏꯕꯤꯌꯨ ꯁꯤꯌꯥꯔ ꯇꯧꯕꯤꯔꯛꯎ ꯅꯣꯏꯗ ꯃꯌꯥꯝꯅ ꯏꯕꯣꯛꯅ ꯍꯥꯏꯔꯛꯏꯁꯦ ꯐꯖꯅ ꯃꯌꯥꯝ ꯄꯨꯝꯅꯃꯛ ꯅꯁꯨ ꯅꯆꯥ ꯄꯨꯝꯅꯃꯛ ꯅꯣꯏꯒꯤ ꯅꯆꯥ ꯅꯁꯨ ꯂꯩꯔꯤꯁꯤꯡꯗꯣ ꯇꯥꯛꯄꯤꯔꯝꯃꯨ ꯍꯥꯏꯕꯤꯔꯝꯃꯨ ꯏꯕꯣꯛꯅ ꯁꯨꯃꯥꯏꯅ ꯑꯩꯈꯣꯏ ꯏꯄꯥ ꯏꯄꯨꯅ ꯍꯥꯏꯔꯝꯃꯤ ꯑꯗꯣ ꯏꯕꯣꯛꯅ ꯑꯁꯤ ꯇꯧꯔꯛꯏꯁꯦ ꯋꯥꯠꯂꯤ ꯑꯇꯩ ꯏꯕꯣꯛ ꯈꯔꯁꯨ ꯇꯧꯔꯛꯈꯤꯅꯤ ꯀꯔꯤ ꯏꯕꯣꯛꯅ ꯈꯪꯕꯈꯩꯗꯤ ꯍꯌꯦꯡ ꯗꯤꯁꯀꯁ ꯇꯧꯕꯤꯔꯛꯎ